ꯈꯣꯏꯔꯝꯖꯔꯤ ꯏꯔꯩꯆꯥ ꯃꯌꯥꯝ ꯉꯁꯤ ꯑꯩꯈꯣꯏꯒꯤ ꯗꯣꯛ ꯂꯚꯔꯁ ꯑꯃꯗꯤ ꯑꯩꯈꯣꯏꯒꯤ ꯃꯌꯥꯝꯗ ꯍꯣꯔꯦꯟ ꯊꯥꯡꯖꯝꯅ ꯑꯩꯈꯣꯏꯒꯤ ꯀꯥꯟꯅꯕ ꯚꯤꯗꯤꯑꯣ ꯈꯔ ꯃꯌꯥꯝꯗ ꯁꯤꯌꯔ ꯇꯧꯖꯒꯦ ꯍꯥꯏꯕꯒꯤꯗꯃꯛꯇ ꯍꯨꯏꯁꯦ ꯑꯩ ꯇꯁꯦꯡꯅ ꯒ꯭ꯔꯥꯎꯟꯗ ꯄꯨꯊꯣꯛꯆꯔꯛꯑꯒ ꯀꯩꯅꯣꯗ ꯑꯩꯈꯣꯏ ꯂꯝꯕꯤꯗ ꯄꯨꯊꯣꯛꯆꯔꯛꯑꯒ ꯂꯝꯕꯤꯗ ꯀꯔꯝꯅ ꯆꯠꯀꯅꯤ ꯃꯔꯤ ꯀꯔꯝꯅ ꯄꯥꯏꯒꯅꯤ ꯍꯥꯏꯕꯒꯤ ꯅꯤꯌꯣꯝ ꯃꯌꯥꯝꯅ ꯈꯪꯗꯕ ꯑꯩꯈꯣꯏ ꯂꯝꯕꯤ ꯆꯠꯄ ꯃꯇꯝꯗ ꯍꯨꯏꯅ ꯀꯣꯏꯆꯤꯡ ꯆꯤꯡꯉꯒ ꯄꯨꯔꯒ ꯑꯩꯈꯣꯏꯒꯤ ꯇꯨꯕ ꯑꯃꯗꯤ ꯈꯨꯠ ꯇꯦꯛꯄ ꯃꯌꯥꯝ ꯑꯃ ꯂꯩꯔꯤꯕꯗꯣ ꯑꯗꯨ ꯀꯃꯥꯏꯅ ꯇꯧꯗꯅ ꯑꯩꯈꯣꯏ ꯒ꯭ꯌꯥꯟ ꯇꯥꯃꯤꯟꯅꯒꯗꯒꯦ ꯍꯥꯏꯕꯒꯤ ꯚꯤꯗꯤꯑꯣ ꯑꯗꯨ ꯑꯩ ꯁꯦꯝꯖꯔꯛꯄꯅꯤ ꯑꯗꯨꯅ ꯑꯍꯥꯟꯕꯗ ꯑꯩꯈꯣꯏ ꯃꯌꯥꯝꯗ ꯑꯩꯅ ꯍꯥꯏꯖꯅꯤꯡꯉꯤꯁꯦ ꯑꯩꯈꯣꯏꯒꯤ ꯂꯝꯕꯤꯗ ꯑꯩꯅ ꯄꯨꯊꯣꯛꯑꯒ ꯇꯥꯛꯏꯁꯤ ꯃꯔꯝꯁꯤꯁꯨ ꯍꯣꯔꯦꯟ ꯑꯩ ꯃꯊꯪꯗ ꯇꯥꯛꯆꯔꯛꯀꯦ ꯑꯗꯨꯒ ꯑꯩꯈꯣꯏ ꯃꯔꯤ ꯄꯥꯏꯕ ꯃꯇꯝꯗ ꯀꯔꯝꯅ ꯄꯥꯏꯒꯅꯤ ꯍꯥꯏꯕꯗꯨꯅꯦꯕ ꯑꯩꯅ ꯑꯌꯥꯝꯕ ꯁꯨꯝ ꯂꯝꯕꯤꯗ ꯁꯨꯝ ꯑꯩꯅ ꯆꯠꯄ ꯃꯇꯝꯗ ꯊꯦꯡꯅꯖꯕ ꯃꯇꯝꯗ ꯍꯨꯏ ꯃꯔꯤ ꯄꯥꯏꯕ ꯃꯇꯝꯗ ꯑꯩꯈꯣꯏ ꯈꯨꯠꯁꯦ ꯈꯨꯇꯨꯝꯁꯦ ꯁꯨꯃꯥꯏꯅ ꯇꯥꯁꯜꯂꯒ ꯃꯄꯥꯟꯂꯣꯝꯗ ꯄꯥꯏꯔꯒ ꯍꯦꯛ ꯎꯏ ꯃꯄꯥꯟꯗ ꯄꯥꯏ ꯇꯥꯔꯒꯗꯤ ꯃꯁꯤ ꯀꯩꯒꯤꯅꯣ ꯍꯥꯏꯕ ꯃꯇꯝꯗ ꯌꯥꯝꯅ ꯈꯨꯗꯣꯡꯊꯤꯅꯤꯡꯉꯥꯏ ꯑꯣꯏꯕ ꯑꯩꯈꯣꯏꯒꯤ ꯃꯔꯤ ꯈꯨꯄꯥꯏꯅꯤ ꯍꯥꯏꯅ ꯑꯩ ꯍꯥꯏꯖꯅꯤꯡꯉꯤ ꯃꯔꯤ ꯑꯁꯨꯝꯅ ꯄꯥꯏꯕ ꯇꯥꯔꯒꯗꯤ ꯍꯨꯏꯗꯨꯅ ꯈꯪꯆꯦꯟ ꯆꯦꯟꯈꯤꯕ ꯃꯇꯝꯗ ꯑꯩ ꯁꯨꯃꯥꯏꯅ ꯆꯦꯟꯈꯤꯕ ꯃꯇꯝꯗ ꯑꯩ ꯈꯨꯠꯁꯤꯁꯨ ꯁꯤ ꯁ꯭ꯇ꯭ꯔꯦꯁ ꯑꯣꯏꯔꯅꯤ ꯑꯗꯨꯒ ꯈꯨꯠꯁꯤ ꯑꯩꯈꯣꯏꯒꯤ ꯁꯨꯃꯥꯏꯅ ꯇꯦꯛꯄꯒꯤ ꯆꯥꯟꯁꯦꯁ ꯌꯥꯝꯅ ꯋꯥꯡꯉꯤ ꯃꯔꯝ ꯑꯗꯨꯅ ꯑꯁꯤ ꯄꯥꯏꯕꯁꯤ ꯂꯥꯜꯂꯦ ꯍꯥꯏꯕꯁꯤ ꯑꯩ ꯃꯌꯥꯝꯒꯤ ꯃꯐꯝꯗ ꯊꯝꯖꯒꯦ ꯑꯗꯣ ꯍꯨꯏ ꯄꯥꯏꯕ ꯃꯇꯝꯗ ꯁꯤꯁꯦ ꯁꯨꯃꯥꯏꯅ ꯑꯩꯈꯣꯏ ꯃꯅꯨꯡꯂꯣꯝꯗ ꯎꯠꯁꯟꯕꯤꯔꯒ ꯈꯨꯠꯀꯤ ꯈꯨꯠꯁꯥ ꯃꯔꯤꯁꯤꯅ ꯃꯊꯛꯇ ꯑꯗꯣ ꯈꯨꯕꯤꯁꯤꯅ ꯁꯤ ꯃꯊꯛꯇ ꯁꯨꯃꯥꯏꯅ ꯄꯥꯏꯔꯒ ꯑꯩꯈꯣꯏꯒꯤ ꯈꯨꯠꯁꯦ ꯁꯨꯃꯥꯏꯅ ꯊꯝꯕꯤ ꯇꯥꯔꯒꯗꯤ ꯑꯩꯈꯣꯏ ꯆꯦꯟꯈꯤꯕ ꯃꯇꯝꯗ ꯁꯤ ꯊꯤꯡꯕ ꯉꯝꯒꯅꯤ ꯑꯗꯨꯒ ꯑꯩꯈꯣꯏꯒꯤ ꯌꯦꯠꯀꯤ ꯈꯨꯠ ꯑꯁꯤꯅ ꯂꯩꯔꯤꯕ ꯍꯨꯛ ꯑꯁꯤꯗ ꯑꯩꯈꯣꯏ ꯁꯨꯃꯥꯏꯅ ꯈꯨꯠꯁꯦ ꯄꯥꯏꯁꯜꯂꯕ ꯃꯇꯨꯡꯗ ꯑꯩꯈꯣꯏꯒꯤ ꯂꯩꯔꯤꯕ ꯍꯨꯛ ꯑꯁꯤ ꯑꯩꯒꯤ ꯈꯨꯠꯁꯦ ꯁꯨꯃꯥꯏꯅ ꯃꯅꯨꯡꯗ ꯍꯥꯞꯆꯜꯂꯅꯤ ꯍꯥꯞꯆꯜꯂꯕ ꯃꯇꯨꯡꯗ ꯑꯩꯅ ꯄꯥꯏꯕ ꯌꯥꯕ ꯂꯩꯁꯟꯕ ꯌꯥꯕ ꯆꯥꯡꯁꯦ ꯀꯌꯥꯝ ꯂꯩꯁꯟꯕ ꯌꯥꯒꯦ ꯍꯥꯏꯕꯗꯨ ꯑꯩꯈꯣꯏ ꯂꯩꯁꯜꯂꯅꯤ ꯑꯩꯅ ꯌꯥꯝ ꯐꯖꯅ ꯇꯥꯏꯠ ꯑꯣꯏꯅ ꯌꯥꯝꯅ ꯍꯨꯏꯁꯤꯕꯨ ꯇꯥꯏꯠ ꯑꯣꯏꯅ ꯄꯨꯒꯦ ꯍꯥꯏꯇꯥꯔꯒꯗꯤ ꯁꯤꯒꯤ ꯆꯥꯡꯁꯤꯗ ꯄꯨꯒꯅꯦꯕ ꯆꯠꯄ ꯃꯇꯝꯗ ꯁꯨꯃꯥꯏꯅ ꯈꯤꯇꯪ ꯍꯦꯟꯒꯠꯄꯒ ꯆꯤꯡꯕꯤꯕ ꯁꯨꯃꯥꯏꯅ ꯈꯤꯇꯪ ꯆꯠꯂꯅꯤ ꯆꯪꯕꯒ ꯑꯗꯨ ꯑꯣꯏꯇꯥꯔꯒꯗꯤ ꯌꯥꯝ ꯅꯣꯔꯃꯦꯜ ꯑꯣꯏꯅ ꯐꯖꯅ ꯆꯠꯄꯗ ꯑꯩꯈꯣꯏ ꯃꯇꯦꯡ ꯄꯥꯡꯒꯅꯤ ꯀꯔꯤꯒꯨꯝꯕ ꯁꯨꯃꯥꯏꯅ ꯄꯥꯏ ꯇꯥꯔꯒꯗꯤ ꯆꯠꯄ ꯃꯇꯝꯗ ꯑꯩꯈꯣꯏ ꯆꯤꯡꯈꯤꯕ ꯃꯇꯝꯗ ꯑꯩ ꯈꯨꯠꯁꯦ ꯇꯦꯛꯄꯒꯤ ꯆꯥꯟꯁꯦꯁ ꯌꯥꯝ ꯋꯥꯡꯉꯤ ꯃꯔꯝ ꯑꯗꯨꯅ ꯈꯨꯠꯁꯦ ꯃꯅꯨꯡꯂꯣꯝꯗ ꯁꯨꯃꯥꯏꯅ ꯄꯥꯏꯒꯅꯤ ꯑꯗꯨꯒ ꯑꯩꯅ ꯍꯥꯏꯖꯅꯤꯡꯕꯁꯦ ꯑꯩꯈꯣꯏꯒꯤ ꯂꯝꯕꯤ ꯆꯠꯄ ꯃꯇꯝꯗ ꯑꯩꯅ ꯍꯨꯏꯁꯦ ꯃꯌꯥꯝꯅ ꯑꯌꯥꯝꯕ ꯁꯨꯃꯥꯏꯅ ꯇꯧꯕꯗ ꯍꯨꯏꯁꯦ ꯁꯨꯃꯥꯏꯅ ꯑꯩꯈꯣꯏꯒꯤ ꯁꯥꯡꯅ ꯊꯥꯗꯣꯛꯑꯒ ꯑꯩꯈꯣꯏꯒꯤ ꯆꯠꯄ ꯃꯇꯝꯗ ꯁꯨꯃꯥꯏꯅ ꯁꯥꯡꯅ ꯊꯥꯗꯣꯛꯑꯒ ꯆꯠꯂꯦ ꯁꯨꯃꯥꯏꯅ ꯒ꯭ꯌꯥꯟ ꯃꯦꯟ ꯇꯥꯗꯒꯩ ꯑꯗꯨꯝ ꯍꯨꯏꯁꯦ ꯁꯨꯃꯥꯏꯅ ꯄꯨꯔꯒ ꯆꯠꯄ ꯑꯃ ꯌꯥꯎꯔꯤ ꯆꯠꯄ ꯃꯇꯝꯁꯤꯗ swana chappa matam jida hui je smai chakanda oiju yesu koichat chatle adu targadi hui je kaidawre akoi kamai tawgeda hui je gari ama lakpa matamda akoi gari je ama lakpa matamda akoi thonggibe yai hui je thonggibe yai ayamana ju akoi gi hui je thomagi paw yam tai hui singnabagi paw yam tai madugi akoi gi khudong thibeda thoktanabagi dongta kamaina pugedagi habado ai haijarake akoi gi yari makai adongi huido ngasai pairiba mongduda akoi paibirani akoi laisan yaba laisan birani aduga traffic rule gi niyomgi matungina adongi hui bu akoi gi safanabagi damakta akoi gi safe side oinaba amadi mabu soktanabagi damakta oyomda hui je pubigani asumda sumana pura sakani karigumba somda chensan gi taw matamda akoi masabu control taw ngamani karigumba yetomda pubo itaragadi maje hek kitang haidokibaga gari na thombagi chances samna wange maram aduna traffic rule gi niyom gi matungina akoi gi huiji lepta thamibaji maram asina akoi gi lepom da thamibaji maram adugi damakta huiji sokina mabu safe oinabagi damakta thammani haibaji mayam gi famda thamjage hariba niyom ama ni je adomna hui puthokpada tawbi taragadi adom gi hui akoi gi sokpadagi kangani amadi adom sokpada sokadaba leba posakta akoi adom do safe oini haibaje thamjage mathangda akoi gi nungai nungai ba adagi adom gi kanaba akoi video mayam ama mu ai mu makha tana adum tawjarake adomna adom gi pamjaba adagi kanagadaba akoi gi video leitaragadi comment da pibirao aduga ai adom gi hairakpa request gi matungina ai video do semjarake masigi di matang sida video si loichanjarage mayam